ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯃꯅꯤꯄꯨꯔꯤ ꯋꯥꯔꯤ ꯃꯆꯥ ꯑꯃꯈꯛ ꯄꯨꯗꯨꯅ ꯂꯥꯛꯆꯔꯤ꯫ ꯋꯥꯔꯤ ꯃꯆꯥꯁꯤꯒꯤ ꯃꯃꯤꯡ ꯁꯨꯃꯥꯏꯅ ꯇꯧꯔꯛꯀꯅꯤ ꯀꯥꯏꯁꯤꯕꯨ꯫ ꯋꯥꯔꯤ ꯃꯆꯥꯁꯤꯒꯤ ꯑꯏꯕ ꯕꯥꯕꯨ ꯏꯔꯦꯡꯕ꯫ ꯋꯥꯔꯤ ꯃꯆꯥꯁꯤ ꯉꯥꯏꯍꯥꯛꯇꯪ ꯇꯥꯃꯤꯟꯅꯔꯁꯤ꯫ ꯈ꯭ꯋꯥꯏꯅ ꯍꯦꯟꯅ ꯈꯪꯂꯤꯕꯗꯨꯅꯤ, ꯑꯩꯒꯤ ꯑꯍꯥꯟꯕꯒꯤ ꯅꯨꯄꯤ ꯑꯗꯣ ꯃꯁꯥ ꯏꯁꯥ ꯌꯥꯅꯅ ꯊꯃꯣꯏ ꯁꯦꯡꯅ ꯅꯨꯡꯁꯤꯅꯗꯨꯅ ꯂꯧꯔꯛꯈꯤꯕꯤ ꯑꯩꯒꯨꯝꯅ ꯂꯥꯏꯔꯕꯤꯅꯤ꯫ ꯆꯥꯕꯣꯏ ꯆꯥꯗꯕꯣꯏ ꯂꯥꯏꯔꯕ ꯂꯥꯏꯔꯕꯤ ꯑꯅꯤꯒꯤ ꯅꯨꯡꯉꯥꯏꯔꯕ ꯄꯨꯟꯁꯤ ꯑꯗꯣ ꯃꯤꯆꯪ ꯃꯤꯈꯦꯜ ꯅꯥꯏꯔꯕ ꯇꯥꯏꯕꯪ ꯁꯦꯝꯕ ꯃꯄꯨꯅ ꯁꯥꯡꯍꯟꯕꯤꯔꯝꯗ꯭ꯔꯦ꯫ ꯀꯩꯒꯤꯅꯣ ꯈꯪꯗꯦ, ꯄꯨꯟꯁꯤꯁꯦ ꯑꯩꯗꯤ ꯄꯪꯁꯥꯎꯗ ꯁꯥꯎꯅꯤꯡꯉꯤ꯫ ꯂꯩꯔꯥꯡꯒꯤ ꯂꯩꯅꯝ, ꯀꯣꯔꯧꯒꯤ ꯊꯥꯖ, ꯊꯋꯥꯟꯃꯤꯆꯥꯛꯀꯤ ꯃꯉꯥꯜ, ꯃꯤꯆꯪ ꯃꯤꯈꯥꯏ ꯅꯥꯏꯗꯦ ꯍꯥꯏꯕꯁꯤꯃꯗꯤ ꯈꯨꯗꯤꯡꯃꯛꯅ ꯌꯥꯔꯤꯀꯣ꯫ ꯑꯗꯨꯒ ꯃꯄꯨꯁꯦ ꯃꯤꯆꯪ ꯃꯤꯈꯥꯏ ꯅꯥꯏꯗꯦ ꯍꯥꯏꯕꯁꯤꯃꯗꯤ ꯑꯩ ꯌꯥꯕ ꯁꯨꯡꯉꯝ ꯉꯝꯃꯔꯣꯏ꯫ ꯀꯔꯤꯒꯤꯅꯣ? ꯀꯔꯤꯁꯨ ꯂꯥꯟꯖꯗ꯭ꯔꯕꯤ ꯑꯩꯒꯤ ꯅꯨꯄꯤꯕꯨ ꯃꯥꯅ ꯅꯍꯥ ꯑꯣꯏꯅ ꯂꯧꯁꯤꯟꯕꯤꯈꯤꯕꯗꯨꯅ ꯑꯩꯕꯨ ꯑꯁꯨꯛ ꯑꯣꯠꯂꯤꯕ, ꯂꯥꯛꯅꯔꯤꯕꯁꯦ꯫ ꯃꯃꯥꯁꯨ ꯃꯆꯥꯁꯨ ꯑꯩꯁꯨ ꯄꯨꯂꯞꯅ ꯂꯧꯁꯤꯟꯕꯤꯔꯝꯂꯕꯗꯤ ꯑꯩꯅ ꯃꯥꯕꯨ ꯋꯥꯔꯧꯔꯝꯈꯤꯒꯗ꯭ꯔꯥ? ꯅꯤꯡꯖꯕ ꯊꯨꯡꯖꯕ ꯀꯥꯡꯕꯨꯇꯅ ꯃꯄꯨꯕꯨ ꯊꯥꯒꯠꯆꯕꯅꯤ, ꯅꯤꯡꯕ ꯊꯨꯡꯗꯕꯁꯤꯡꯅ ꯃꯄꯨꯕꯨ ꯆꯩꯍꯠꯂꯤ꯫ ꯃꯁꯦ ꯃꯥꯅ ꯃꯤꯆꯪ ꯃꯤꯈꯥꯏ ꯅꯥꯏꯕꯗꯒꯤꯅꯤ꯫ ꯑꯩ ꯑꯇꯣꯞꯄ ꯅꯨꯄꯤ ꯑꯃ ꯊꯤꯔꯔꯣꯏ꯫ ꯏꯆꯥ ꯑꯄꯤꯈꯛ ꯑꯁꯤꯒ ꯁꯥꯡꯂꯤꯕ꯭ꯔꯥ ꯇꯦꯜꯂꯤꯕ꯭ꯔꯥ ꯈꯪꯗ꯭ꯔꯕ ꯄꯨꯟꯁꯤ ꯑꯁꯦ ꯍꯤꯡꯖꯔꯒꯦ ꯍꯥꯏꯅ ꯆꯞ ꯌꯨꯡꯅ ꯈꯜꯂꯨꯔꯕꯒꯤ ꯇꯨꯡꯗꯅꯤ ꯑꯩꯒꯤꯗꯃꯛꯇ ꯈꯟꯕꯤꯕ ꯅꯨꯡꯁꯤꯕꯤꯕꯁꯤꯡꯅ ꯑꯩꯕꯨ ꯊꯦꯝꯕꯒꯨꯝ ꯍꯥꯏꯕꯤꯔꯛꯈꯤ, "ꯅꯪ ꯅꯨꯄꯤ ꯑꯃ ꯊꯤꯖꯤꯟꯅꯅꯕ ꯇꯧꯁꯤ꯫ ꯃꯔꯥꯏꯕꯛ ꯊꯤꯕꯗꯒꯤ ꯃꯃꯥꯅ ꯅꯧꯅ ꯍꯨꯟꯗꯣꯛꯄꯤꯔꯝꯂꯕꯤ ꯅꯆꯥꯅꯨꯄꯤꯁꯤꯒꯤꯗꯃꯛ ꯈꯜꯂꯨ꯫ ꯅꯨꯄꯤ ꯌꯥꯎꯗꯅ ꯌꯨꯝ ꯄꯥꯟꯕ ꯌꯥꯔꯣꯏꯀꯣ꯫ ꯌꯨꯝ ꯂꯤꯡꯕꯁꯦ ꯅꯨꯄꯤꯒꯤ ꯃꯊꯧ ꯃꯉꯝ ꯌꯥꯝꯅ ꯆꯥꯎꯏ꯫" ꯃꯗꯨꯗ ꯑꯩꯅ ꯈꯨꯝꯈꯤ, "ꯑꯩ ꯅꯨꯄꯤ ꯑꯃꯃꯨꯛ ꯊꯤꯔꯔꯣꯏꯗ꯫ ꯑꯩꯅ ꯅꯨꯄꯤ ꯑꯃꯃꯨꯛ ꯊꯤꯔꯨꯔꯣ, ꯂꯩꯀꯥꯏꯅ ꯀꯔꯤ ꯑꯃꯨꯛ ꯉꯥꯡꯅꯕ, ꯑꯗꯨꯒ ꯑꯃꯨꯛ ꯃꯃꯥ ꯑꯇꯣꯝꯕꯤꯗꯨꯅ ꯏꯆꯥꯁꯦ ꯅꯤꯡꯊꯤ ꯅꯨꯡꯉꯥꯏꯅ ꯇꯧꯕꯤꯔꯅꯨ, ꯂꯥꯏ ꯑꯣꯏꯈ꯭ꯔꯕꯤ ꯃꯍꯥꯛꯅ ꯑꯩꯕꯨ ꯇꯁꯦꯡꯅ ꯋꯥꯔꯧꯈꯤꯅꯤꯗ꯫" ꯀꯔꯝ ꯍꯥꯏꯅ ꯇꯧꯈ꯭ꯔꯤꯕꯅꯣ? ꯑꯩ ꯈꯟꯊꯔꯨꯕꯗ ꯃꯝꯃꯤ꯫ ꯃꯌꯥꯏꯗꯒꯤ ꯌꯦꯡꯕ ꯂꯤꯂꯥꯒꯨꯝꯃꯤ꯫ ꯑꯩꯕꯨ ꯇꯁꯦꯡꯅ ꯅꯨꯡꯁꯤꯕꯤꯕ ꯈ꯭ꯋꯥꯏ ꯃꯌꯥꯝꯅ ꯑꯩꯒꯤꯗꯃꯛꯇ ꯍꯥꯏꯅꯔꯦ ꯁꯤꯡꯅꯔꯦ ꯍꯥꯏꯗꯨꯅ ꯅꯨꯄꯤ ꯑꯃ ꯀꯩꯅꯥ ꯀꯠꯄꯤ꯫ ꯏꯁꯥꯅ ꯌꯥꯈꯤꯕ꯭ꯔꯥ ꯅꯠꯇ꯭ꯔꯒ ꯃꯤꯌꯥꯝꯅ ꯌꯥꯍꯟꯈꯤꯕ꯭ꯔꯥ ꯑꯩ ꯅꯤꯡꯁꯤꯡꯕ ꯊꯣꯛꯇ꯭ꯔꯦ꯫ ꯑꯩꯅ ꯈꯟꯕꯗ ꯑꯩꯕꯨ ꯌꯥꯏ ꯊꯥꯗꯨꯅ ꯁꯣꯏꯗꯅ ꯉꯥꯎꯍꯜꯂꯝꯒꯅꯤ꯫ ꯐꯖꯩ ꯍꯥꯏꯕ ꯌꯥꯏ ꯑꯩꯒꯤ ꯅꯨꯄꯤ ꯑꯗꯣ꯫ ꯐꯖꯩ, ꯅꯤꯡꯊꯤ ꯍꯥꯏꯕꯁꯤꯃꯗꯤ ꯃꯤꯅꯁꯨ ꯑꯩꯅꯁꯨ, ꯑꯩꯅ ꯊꯥꯖꯕ ꯂꯥꯏꯅꯁꯨ ꯁꯣꯏꯗꯅ ꯌꯥꯒꯅꯤ꯫ ꯃꯥꯒꯤꯁꯨ ꯃꯄꯨꯔꯣꯏꯕꯗꯣ ꯅꯧꯅ ꯀꯥꯏꯅꯈꯤꯗꯨꯅ ꯃꯄꯥꯝꯗ ꯍꯜꯂꯛꯂꯒ ꯂꯂꯣꯟ ꯏꯇꯤꯛ ꯇꯧꯗꯨꯅ ꯃꯃꯥꯕꯣꯛ ꯑꯃꯒ ꯇꯔꯛ ꯇꯔꯛ ꯂꯩꯃꯤꯟꯅꯕꯅꯤ꯫ ꯃꯆꯥ ꯌꯥꯎꯗ꯭ꯔꯕꯤ ꯃꯥꯅ ꯍꯤꯡꯕꯒꯤ ꯂꯥꯟꯐꯝꯗ ꯃꯄꯥꯟ ꯊꯣꯛꯅ ꯁꯨ ꯅꯣꯝꯕꯗ ꯅꯠꯇꯅ ꯑꯇꯣꯞꯄꯁꯤꯡꯅ ꯅꯠꯇꯕ ꯃꯤꯠꯌꯦꯡꯅ ꯌꯦꯡꯕꯤ ꯇꯥꯕꯗ ꯑꯩꯁꯨ ꯅꯨꯡꯁꯤꯕ ꯐꯥꯎꯏ꯫ ꯑꯩꯅ ꯃꯥꯒꯤꯗꯃꯛꯇ ꯎꯀꯜ ꯑꯣꯏꯕꯤꯔꯕꯗꯤ ꯃꯉꯣꯟꯗ ꯅꯠꯇꯕ ꯃꯤꯠꯌꯦꯡ ꯑꯁꯤꯃꯗꯤ ꯌꯦꯡꯕ ꯈꯛ ꯉꯝꯃꯔꯣꯏ꯫ ꯃꯔꯝꯗꯤ ꯃꯍꯥꯛ ꯃꯄꯨꯔꯣꯏꯕ ꯂꯩꯔꯕꯤꯅꯤ꯫ ꯈꯪꯗꯦ, ꯄꯉꯥꯡꯗ ꯉꯥꯡꯅꯩ, ꯃꯤꯆꯤꯟ ꯃꯦꯟꯕ ꯉꯝꯗꯦ꯫ ꯃꯇꯨ ꯆꯥꯕꯤꯒ ꯃꯋꯥ ꯆꯥꯕꯤꯒ ꯄꯥꯟꯅꯔꯕꯅꯤꯅ ꯑꯃꯅ ꯑꯃꯁꯨ ꯆꯥꯕ ꯉꯝꯅꯔꯔꯣꯏ꯫ ꯃꯈꯣꯏꯅꯤꯅ ꯆꯥꯈ꯭ꯔꯤꯕ ꯑꯅꯤ ꯑꯗꯨꯒꯤ ꯆꯍꯤꯁꯨ ꯍꯥꯞꯆꯤꯟꯗꯨꯅ ꯄꯨꯟꯁꯤ ꯅꯨꯡꯁꯥꯡꯅ ꯏꯪꯅ ꯃꯔꯥ ꯇꯞꯅ ꯄꯥꯜꯂꯅꯤ꯫ ꯑꯁꯤꯃꯗꯤ ꯑꯩꯅ ꯆꯥꯎꯊꯣꯛꯅ ꯍꯥꯏꯈ꯭ꯔꯦ꯫ ꯃꯆꯥ ꯃꯋꯥꯒꯤ ꯊꯧꯒꯜꯗꯤ ꯅꯨꯄꯤ ꯂꯛꯇꯒꯤ ꯑꯊꯣꯏꯕꯤꯅꯤ꯫ ꯑꯍꯣꯕꯒꯤ ꯑꯍꯣꯕ ꯉꯥꯛꯇ ꯉꯥꯏꯔꯕ ꯐꯤꯕꯝ ꯑꯁꯦ ꯎꯕꯗ ꯃꯥꯁꯨ ꯃꯥꯅ ꯃꯄꯥꯝꯗꯒꯤ ꯍꯩꯅꯔꯛꯂꯕ ꯁꯤꯟꯐꯝ ꯑꯗꯨ ꯇꯧꯖꯒꯦ, ꯋꯥꯇ ꯄꯥꯗꯅ ꯅꯨꯡꯉꯥꯏꯅ ꯑꯃꯨꯛꯇꯪ ꯄꯥꯟꯃꯤꯟꯅꯕ ꯉꯝꯕ꯭ꯔꯥ ꯌꯦꯡꯁꯤ ꯍꯥꯏꯔꯛꯄꯗꯨꯗꯗꯤ ꯃꯍꯥꯛꯄꯨ ꯈꯪꯅꯨꯡ ꯅꯨꯡꯁꯤꯈꯤ꯫ ꯑꯩꯒꯤ ꯅꯨꯄꯤ ꯅꯥꯈꯤꯕꯒꯤ ꯗꯦꯕ ꯀꯔꯃꯒꯤ ꯃꯤꯉꯣꯟꯗꯒꯤ ꯄꯨꯁꯤꯜꯂꯨꯕ ꯃꯌꯥꯝ ꯑꯗꯨꯒꯤ ꯈꯟꯕꯗ ꯃꯇꯦꯡ ꯈꯔꯗꯪ ꯑꯣꯏꯔꯕꯁꯨ ꯄꯥꯡꯅꯒꯗ꯭ꯔꯥ ꯈꯟꯗꯨꯅ ꯑꯩꯁꯨ ꯑꯌꯥꯕ ꯄꯤꯈꯤ꯫ ꯂꯂꯣꯟ ꯏꯇꯤꯛ ꯍꯧꯈꯤ꯫ ꯑꯍꯥꯟꯕꯒꯤ ꯈꯨꯠꯄꯥꯏ ꯁꯦꯜ ꯑꯗꯣ ꯀꯅꯥꯗꯒꯤ ꯄꯨꯔꯨꯕꯅꯣ ꯈꯪꯗꯦ, ꯑꯩꯁꯨ ꯍꯪꯉꯨꯗꯦ, ꯃꯥꯅꯁꯨ ꯍꯧꯗꯣꯔꯛꯇꯦ꯫ ꯀꯗꯥꯏ ꯀꯗꯥꯏꯗꯒꯤꯅꯣ ꯈꯪꯗꯦ, ꯏꯃꯨꯡ ꯑꯃꯒꯤ ꯆꯪꯗꯕ ꯌꯥꯗ꯭ꯔꯕ ꯄꯣꯠꯁꯤꯡ ꯉꯥꯛꯇꯅꯤ ꯃꯥꯒꯤꯗꯣ꯫ ꯆꯦꯡ ꯍꯋꯥꯏ, ꯇꯤꯜꯍꯧ ꯆꯅꯝ, ꯃꯣꯔꯣꯛ ꯕꯣꯔꯥ ꯕꯣꯔꯥ ꯄꯨꯊꯔꯛꯇꯨꯅ ꯑꯍꯣꯡꯕ ꯃꯃꯜꯗ ꯃꯥꯒꯤꯁꯨ ꯑꯇꯣꯡꯕꯤꯗ ꯌꯣꯜꯂꯝꯃꯤ꯫ ꯅꯣꯡꯃꯒꯤ ꯆꯪꯗꯕ ꯌꯥꯗ꯭ꯔꯕ ꯄꯣꯠꯆꯪꯒ ꯑꯣꯏꯔꯦ, ꯑꯇꯥꯕ ꯃꯃꯜꯗꯒ ꯑꯣꯏꯔꯦ, ꯄꯣꯠꯁꯤꯠ ꯐꯩ꯫ ꯂꯩꯀꯥꯏ ꯈꯛꯇ ꯅꯠꯇꯅ ꯊꯪꯅꯕ ꯈꯨꯜꯒꯤ ꯈꯨꯟꯖꯥꯁꯤꯡꯁꯨ ꯑꯩꯈꯣꯏꯒꯤ ꯌꯨꯝꯗꯒꯤ ꯄꯣꯠ ꯆꯩ ꯐꯩ ꯐꯩ ꯍꯥꯏꯗꯨꯅ ꯂꯩꯔꯔꯦ꯫ ꯑꯩꯈꯣꯏꯒꯤ ꯏꯃꯨꯡꯁꯦ ꯑꯆꯧꯕ ꯗꯨꯀꯥꯟ ꯑꯃꯒꯨꯝꯂꯦ꯫ ꯃꯍꯥꯛꯅ ꯆꯠꯊꯣꯛꯈ꯭ꯔꯕꯁꯨ ꯃꯍꯥꯛꯅ ꯄꯣꯠ ꯆꯩꯒꯤ ꯃꯃꯜ ꯑꯗꯣ ꯇꯥꯛꯂꯝꯗꯨꯅ ꯑꯩꯁꯨ ꯗꯨꯀꯥꯟꯗꯥꯔ ꯑꯃ ꯍꯥꯏꯕꯗꯣ ꯑꯣꯏꯔꯦ꯫ ꯄꯣꯠ ꯆꯩ ꯂꯩꯕ ꯂꯥꯛꯄꯁꯤꯡꯅꯁꯨ ꯇꯠꯇꯅ ꯊꯥꯒꯠꯄꯤꯔꯝꯃꯤ ꯑꯁꯨꯝꯅ, "ꯏꯕꯨꯡꯉꯣ, ꯅꯪꯒꯤ ꯅꯨꯄꯤꯁꯤꯗꯤ ꯇꯁꯦꯡꯅꯃꯛ ꯂꯥꯏꯔꯦꯝꯕꯤꯅꯤ ꯍꯥꯏ꯫ ꯋꯥꯉꯥꯡ ꯁꯉꯥꯡ, ꯃꯤꯀꯣꯟ ꯅꯥꯎꯀꯣꯟꯅ ꯐꯖꯔꯤꯕ, ꯃꯁꯛ ꯃꯇꯧꯅ ꯃꯔꯣꯜ ꯑꯃ, ꯃꯆꯥꯅꯨꯄꯤꯁꯤꯕꯨ ꯂꯅꯥꯏꯒꯤ ꯁ꯭ꯀꯨꯜꯗ ꯇꯝꯍꯜꯂꯦꯗꯣ, ꯄꯣꯛꯇꯕꯤꯕꯨ ꯃꯥꯟꯗꯦꯅꯦ꯫ ꯅꯪꯒꯤꯗꯃꯛꯇ ꯇꯥꯏꯕꯪ ꯁꯦꯝꯕ ꯃꯄꯨꯅ ꯄꯤꯅꯕꯤꯔꯕꯅꯤ, ꯂꯨꯅ ꯇꯧꯀꯣ꯫" ꯂꯂꯣꯟ ꯏꯇꯤꯛ ꯀꯟꯈꯠꯂꯛꯏ꯫ ꯂꯂꯣꯟ ꯏꯇꯤꯛ ꯀꯟꯈꯠꯂꯛꯄꯒꯤ ꯃꯇꯤꯛ ꯃꯊꯧ ꯆꯤꯟꯈꯠꯂꯛꯏ꯫ ꯃꯊꯧ ꯆꯤꯟꯈꯠꯂꯛꯄꯒꯤ ꯃꯇꯤꯛ ꯄꯩꯁꯥꯁꯨ ꯄꯥꯏꯈꯠꯂꯛꯏ꯫ ꯄꯩꯁꯥ ꯄꯥꯏꯈꯠꯂꯛꯄꯒꯤ ꯃꯇꯤꯛ ꯀꯦꯈꯠꯂꯛꯏ꯫ ꯅꯣꯡꯃꯁꯨ ꯅꯨꯃꯤꯗꯥꯡꯒꯤ ꯆꯥꯛ ꯏꯁꯤꯡ ꯇꯣꯛꯅꯔꯕ ꯃꯇꯝꯗ ꯑꯣꯇꯣ ꯔꯤꯛꯁꯣ ꯑꯃꯗ ꯃꯥꯜ ꯆꯥꯡ ꯈꯔ ꯄꯨꯔꯗꯨꯅ "ꯉꯁꯤꯗꯤ ꯈꯔ ꯊꯦꯡꯗꯣꯛꯈ꯭ꯔꯦꯀꯣ" ꯍꯥꯏꯗꯨꯅ ꯍꯣꯕꯦ ꯍꯣꯕꯦ ꯍꯜꯂꯛꯏ꯫ ꯃꯗꯨꯗ ꯑꯩ ꯊꯣꯏꯗꯣꯛꯅ ꯁꯥꯎꯔꯨꯗꯦ꯫ ꯃꯁꯤꯟꯅꯅꯤ, ꯊꯦꯡꯕ ꯉꯟꯕ ꯃꯥꯡꯕ ꯇꯣꯡꯕ ꯂꯂꯣꯟ ꯏꯇꯤꯛꯀꯤ ꯍꯧꯅꯕꯤꯅꯤ꯫ ꯅꯣꯡꯃꯁꯨ ꯉꯁꯤ ꯊꯦꯡꯂꯁꯨ ꯉꯜꯂꯁꯨ ꯁꯣꯏꯗꯅ ꯍꯜꯂꯛꯀꯅꯤ ꯍꯥꯏꯗꯅ ꯃꯣꯔꯦꯗ ꯆꯠꯈꯤꯕꯗꯣ ꯀꯗꯥꯏꯗꯅꯣ ꯕꯟ ꯇꯧꯏ ꯍꯥꯏꯕ꯭ꯔꯥ, ꯒꯥꯔꯤ ꯆꯪꯍꯟꯗꯦ ꯍꯥꯏꯕ꯭ꯔꯥ ꯀꯔꯤꯅꯣ, ꯅꯣꯡꯉꯥꯜꯂꯒ ꯑꯩꯕꯨ ꯁꯥꯎꯔꯝꯂꯅꯤ ꯍꯥꯏꯗꯨꯅ ꯄꯣꯠꯆꯩ ꯀꯌꯥ ꯑꯃꯒ ꯋꯥꯖꯅ ꯅꯨꯡꯁꯥ ꯊꯤꯅ ꯍꯜꯂꯛꯈꯤ꯫ ꯃꯍꯥꯛꯄꯨ ꯉꯥꯡꯕꯤ ꯆꯩꯕꯤꯔꯅꯤ ꯍꯥꯏꯗꯨꯅ, "ꯅꯪ ꯁꯣꯏꯗꯅ ꯁꯥꯎꯔꯝꯂꯅꯤ, ꯃꯇꯨꯡꯗꯗꯤ ꯏꯆꯥꯅꯨꯄꯤꯁꯦ ꯏꯃꯥꯕꯣꯛꯈꯣꯏꯗ ꯁꯤꯟꯅꯔꯝꯂꯒ ꯏꯕꯥꯅꯤ ꯆꯠꯃꯤꯟꯅꯁꯤꯀꯣ" ꯀꯥ ꯍꯥꯏꯗꯨꯅ ꯅꯧꯊꯔꯛꯄꯗꯨꯗꯗꯤ ꯀꯌꯥꯗꯤ ꯅꯨꯡꯁꯤꯈ꯭ꯔꯦ꯫ ꯃꯍꯥꯛꯀꯤ ꯃꯇꯦꯡꯗꯒꯤ ꯃꯤꯒꯤ ꯁꯦꯟꯗꯣꯟ ꯁꯤꯡꯗꯣꯛꯄꯗ ꯅꯠꯇꯅ ꯋꯥꯠꯇ ꯄꯥꯗꯅ ꯌꯥꯔꯤ ꯌꯥꯈꯣꯡ ꯊꯨꯝꯅ ꯆꯥꯕ ꯐꯪꯖꯔꯦ꯫ ꯃꯥꯅ ꯍꯥꯏꯈꯤꯕ ꯂꯩ, "ꯀꯔꯕꯥꯔꯒ ꯀꯗꯔꯒ ꯄꯣꯛꯃꯤꯟꯅꯕ ꯃꯆꯤꯟ ꯃꯅꯥꯎꯅꯤ, ꯀꯔꯕꯥꯔ ꯁꯦꯜ ꯃꯥꯡꯕ ꯌꯥꯗꯦ꯫" ꯑꯩ ꯁ꯭ꯋꯥꯏ ꯂꯥꯎꯏ, ꯇꯨ ꯆꯨꯡꯉꯤ, ꯏꯁ ꯍꯥꯏꯗꯣꯛꯈꯤ꯫ ꯑꯩ ꯇꯝꯊꯣꯛꯄꯗ ꯂꯥꯏꯊꯨꯡ ꯄꯛꯀꯗꯕ ꯄꯥꯎꯅꯤ꯫ ꯑꯩꯒꯤ ꯅꯨꯄꯤ ꯐꯖꯕꯤ ꯅꯨꯄꯥ ꯉꯥꯡꯅꯔꯦ ꯁꯤꯅꯤ꯫ ꯑꯩꯈꯣꯏꯅ ꯅꯨꯡꯉꯥꯏꯈꯠꯂꯛꯄ ꯑꯃꯗꯤ ꯃꯍꯥꯛꯀꯤ ꯀꯔꯕꯥꯔꯁꯤꯒ ꯆꯥꯟꯅꯍꯟꯗꯨꯅ ꯀꯜꯂꯛꯇꯨꯅ ꯍꯥꯏꯔꯤꯕꯅꯤ꯫ ꯑꯩꯒꯤꯗꯃꯛꯇ ꯑꯁꯨꯛ ꯀꯟꯅ ꯍꯣꯠꯅꯕꯤꯔꯤꯕꯤ, ꯑꯩꯍꯥꯛꯅꯁꯨ ꯂꯥꯏꯔꯦꯝꯕꯤꯅꯤ ꯈꯜꯂꯤꯕꯤ ꯃꯥꯅꯕꯨ ꯑꯩꯃꯛ ꯂꯩꯅ ꯂꯩꯅ ꯑꯩ ꯊꯥꯖꯕ ꯁꯨꯡꯉꯝ ꯉꯝꯗꯦ꯫ ꯑꯗꯨꯕꯨꯅꯦ, ꯑꯩꯒꯤꯗꯃꯛꯇ ꯈꯟꯕꯤꯔꯤꯕꯤ ꯀꯌꯥ ꯑꯗꯨꯅ ꯃꯃꯤꯠꯃꯛꯅ ꯍꯦꯛ ꯎꯍꯧꯕꯗꯧꯅ ꯍꯟꯖꯤꯟ ꯍꯟꯖꯤꯟ ꯇꯝꯂꯛꯄꯗꯨꯗꯗꯤ ꯑꯩ "ꯏꯁ, ꯀꯔꯤꯅꯣꯅꯦ?" ꯍꯥꯏꯗꯨꯅ ꯈꯣꯏꯗꯧ ꯇꯥꯅ ꯏꯇꯤꯜ ꯌꯣꯠꯊꯩ꯫ ꯊꯥꯖꯕꯒ ꯊꯥꯖꯗꯕꯒ ꯆꯥꯡꯗꯝꯅꯕꯗ ꯊꯥꯖꯕꯔꯣꯝꯗ ꯀꯥ ꯍꯦꯟꯅ ꯂꯨꯝꯊꯩ꯫ ꯃꯔꯝꯗꯤ ꯑꯩꯉꯣꯟꯗ ꯄꯥꯎꯗꯝꯂꯤꯕꯁꯤꯡ ꯑꯗꯣ ꯑꯩꯕꯨ ꯅꯨꯄꯤ ꯑꯃ ꯊꯤꯁꯤ ꯑꯃꯗꯤ ꯑꯩꯒꯤ ꯑꯍꯥꯟꯕ ꯅꯨꯄꯤ ꯑꯁꯦ ꯅꯥꯕ ꯍꯧꯔꯛꯄꯗꯒꯤ ꯂꯩꯈꯤꯗ꯭ꯔꯕ ꯃꯇꯨꯡ ꯐꯥꯎꯕꯗ ꯃꯁꯥ ꯃꯁꯥꯒꯤ ꯃꯥꯜ ꯆꯥꯡ ꯀꯥꯏꯊꯣꯛꯇꯨꯅ ꯏꯇꯦꯡ ꯄꯥꯡꯕꯤꯗꯨꯅ ꯑꯩꯒꯤ ꯑꯋꯥꯕꯗ ꯁꯔꯨꯛ ꯌꯥꯔꯤꯈꯤꯕ ꯉꯥꯛꯇꯅꯤ꯫ ꯃꯁꯤꯗꯕꯨ ꯃꯤ ꯁꯤꯕ ꯌꯥꯕ ꯏꯖꯠ ꯁꯣꯛꯄ ꯄꯥꯎꯗꯝꯅꯤ ꯍꯥꯏꯗꯨꯅ ꯃꯈꯖꯥꯏꯗꯨꯗ ꯈꯨꯄꯥꯛꯅ ꯊꯥꯔꯨꯅꯤ꯫ ꯑꯩ ꯉꯥꯎꯗꯧꯔꯕ ꯃꯥꯜꯂꯦ꯫ ꯉꯥꯎꯖꯔꯝꯂꯣꯏꯗꯕꯅꯤ, ꯉꯥꯎꯍꯟꯕꯤꯕꯅꯤ꯫ ꯑꯩ ꯁꯥꯎꯅꯤꯡꯈꯤ꯫ ꯑꯩ ꯀꯔꯤꯒꯤꯗꯃꯛ ꯅꯨꯄꯤ ꯑꯃ ꯊꯤꯕꯗ ꯌꯥꯔꯨꯔꯤꯕꯅꯣ? ꯉꯁꯤꯗꯤꯅꯦ, ꯎꯈ꯭ꯔꯨꯜꯗꯒꯤ ꯇꯤꯛꯎꯕ ꯄꯣꯠꯆꯩ ꯄꯨꯝꯕ ꯀꯩꯊꯦꯜ ꯐꯝꯕꯤ ꯈꯔꯅ ꯄꯨꯂꯞꯅ ꯂꯧꯍꯧꯔꯦ꯫ ꯑꯩꯁꯨ ꯀꯥꯟꯅꯔꯦ, ꯃꯈꯣꯏꯁꯨ ꯀꯥꯟꯅꯍꯧꯔꯦ ꯍꯥꯏꯗꯨꯅ ꯄꯥꯠꯀꯤ ꯃꯩꯇꯩ ꯁꯔꯦꯡꯅꯤ ꯍꯥꯏꯗꯨꯅ ꯐ꯭ꯔꯤꯡ ꯐ꯭ꯔꯤꯡ ꯆꯣꯡꯕ ꯊꯒꯥꯏꯃꯨꯛ ꯁꯥꯡꯕ ꯑꯃ ꯄꯥꯏꯔꯗꯨꯅ ꯑꯩꯒꯤ ꯅꯨꯄꯤ ꯑꯗꯣ ꯈꯔ ꯉꯜꯂꯞ ꯍꯟꯖꯤꯜꯂꯛꯈꯤ꯫ ꯃꯥꯒꯤ ꯃꯇꯦꯡ ꯄꯥꯡꯕꯤꯕ ꯑꯣꯏꯅ ꯁꯔꯦꯡ ꯑꯗꯣ ꯁꯦꯝꯗꯣꯛꯄꯤ꯫ ꯃꯥꯁꯨ ꯆꯥꯛꯈꯨꯝ ꯇꯟꯆꯪ ꯆꯪꯈꯤ꯫ ꯈꯨꯠꯂꯩ ꯊꯨꯅ ꯊꯣꯡꯒꯠꯈꯤ꯫ ꯊꯤꯗꯣꯛꯏ꯫ ꯆꯥꯃꯤꯟꯅꯩ꯫ ꯆꯥꯛ ꯇꯣꯛꯏ꯫ ꯏꯄꯥ ꯏꯆꯥ ꯑꯩꯈꯣꯏ ꯑꯍꯨꯝ ꯆꯨꯝꯅ ꯍꯤꯞꯅꯅꯕ ꯁꯦꯝ ꯁꯥꯏ꯫ ꯉꯁꯥꯏꯗꯒꯤ ꯂꯥꯏꯔꯤꯛ ꯄꯥꯔꯝꯕꯤ ꯏꯆꯥꯅꯨꯄꯤ ꯑꯗꯨꯗꯤ ꯆꯥꯛ ꯆꯥꯕ ꯇꯣꯛꯄꯗꯒꯤꯗꯤ ꯃꯨꯟꯊꯈ꯭ꯔ ꯃꯥꯜꯂꯦ, ꯀꯧꯕꯒ ꯇꯥꯈꯤꯗ꯭ꯔꯦ꯫ ꯑꯩꯒꯤ ꯅꯨꯄꯤꯒꯤ ꯃꯑꯣꯡ ꯃꯇꯧ ꯑꯃꯗꯤ ꯃꯨꯟꯅ ꯌꯦꯡꯁꯤꯜꯂꯨꯕꯗꯒꯤꯗꯤ ꯑꯩꯉꯣꯟꯗ ꯇꯝꯂꯔꯤꯕ ꯃꯍꯥꯄꯥꯞꯀꯤ ꯄꯥꯎ ꯑꯗꯨꯕꯨ ꯆꯨꯝꯂꯤꯕ꯭ꯔꯥ ꯂꯥꯜꯂꯤꯕ꯭ꯔꯥ ꯍꯪꯕ ꯋꯥꯍꯪ ꯃꯌꯥꯝ ꯑꯃ ꯑꯩꯒꯤ ꯀꯣꯛ ꯑꯁꯤꯗ ꯅꯩꯁꯤꯜꯂꯛꯇꯨꯅ ꯑꯩ ꯇꯨꯝꯕ ꯌꯥꯍꯟꯈꯤꯗ꯭ꯔꯦ꯫ ꯍꯥꯏꯔꯨꯏ ꯑꯩꯒꯤ ꯅꯨꯄꯤꯗ ꯌꯦꯡꯗꯨꯅ, "ꯇꯥꯔꯤꯕ꯭ꯔꯣ? ꯀꯩꯅꯣ? ꯏꯆꯥꯅꯨꯄꯥ ꯑꯃꯇꯪꯗꯤ ꯄꯣꯛꯁꯤꯗꯅ꯫ ꯍꯧꯖꯤꯛꯄꯣ ꯑꯉꯥꯡ ꯄꯥꯝꯂꯤꯕ꯭ꯔꯥꯅꯦ? ꯏꯆꯥꯅꯨꯄꯤ ꯑꯁꯤꯃꯇꯅꯤ, ꯁꯦꯝ ꯁꯥꯕꯤꯕ ꯉꯝꯂꯣꯏꯗꯕꯁꯨ ꯅꯠꯇꯦ꯫" ꯅꯨꯄꯥ ꯅꯨꯄꯤ ꯌꯨꯝꯕꯥꯟꯕꯒꯤ ꯃꯔꯤꯒꯤ ꯋꯥꯈꯜ ꯊꯧꯁꯥꯔꯨꯗ꯭ꯔꯕ ꯑꯩꯅ ꯊꯧꯁꯥꯔꯛꯇꯨꯅ ꯏꯆꯥ ꯑꯃꯇꯪ ꯄꯣꯛꯁꯤꯔꯥ ꯍꯥꯏꯕꯗꯨꯗ ꯏꯆꯤꯟ ꯍꯦꯛ ꯊꯣꯛꯅ ꯍꯥꯏꯔꯨꯕꯗꯨꯗ ꯃꯍꯥꯛꯅ ꯍꯔꯥꯎꯈꯤꯕꯁꯤꯗꯤ꯫ ꯍꯔꯥꯎ ꯃꯤꯅꯣꯛꯀꯤ ꯉꯧꯔꯕꯤ ꯌꯥꯇꯣꯟ ꯑꯗꯨꯗꯒꯤ ꯊꯛꯇꯣꯔꯛꯄ ꯃꯉꯥꯜ ꯑꯗꯨꯅ ꯏꯕꯥꯅꯤꯒꯤ ꯀꯥ ꯑꯗꯨꯃ ꯄꯨꯡꯉꯥꯟ ꯉꯥꯟꯈꯤ꯫ ꯇꯥꯟꯖꯥ ꯑꯗꯨꯗꯅꯤ ꯑꯩꯈꯣꯏꯒꯤ ꯌꯦꯅꯈꯥꯗ ꯍꯧꯔꯤꯕ ꯀꯧꯕꯤꯂꯥ ꯄꯥꯝꯕꯤ ꯑꯗꯨꯗ ꯃꯍꯨꯝ ꯁꯥꯗꯨꯅ ꯂꯩꯔꯤꯕ ꯎꯆꯦꯛ ꯃꯇꯩ ꯃꯅꯥꯎ ꯑꯗꯣ ꯈꯪꯍꯧꯗꯅ ꯆꯤꯛꯅꯔꯛꯏ꯫ ꯅꯣꯡꯉꯥꯟ ꯐꯥꯠꯇ꯭ꯔꯤꯉꯩꯗ ꯑꯩꯅ ꯉꯁꯤꯗꯤ ꯗꯥꯛꯇꯔ ꯈꯅꯥꯗ ꯏꯕꯥꯅꯤꯃꯛ ꯍꯛꯆꯥꯡ ꯌꯦꯡꯊꯣꯛꯎꯁꯤ ꯍꯥꯏꯔꯨꯕꯗꯒꯤꯗꯤ ꯑꯌꯨꯛꯀꯤ ꯊꯕꯛꯇꯣ ꯃꯧ ꯑꯅꯧꯕꯤ ꯁꯥꯔꯛꯏ꯫ ꯏꯆꯥꯅꯨꯄꯤꯗꯣ ꯆꯥꯛ ꯏꯁꯤꯡ ꯄꯤꯖꯊꯣꯛꯇꯨꯅ ꯁ꯭ꯀꯨꯜ ꯆꯠꯍꯟꯈ꯭ꯔꯦ꯫ ꯈꯤꯡ ꯈꯤꯡ ꯂꯥꯎꯔꯕ ꯍꯛꯆꯥꯡ ꯑꯅꯤ ꯗꯥꯛꯇꯔ ꯈꯅꯥꯗ ꯆꯠꯃꯤꯟꯅꯗꯨꯅ ꯑꯁꯣꯏꯕ ꯑꯁꯣꯟꯕ ꯀꯔꯤ ꯂꯩꯕꯒꯦ ꯍꯥꯏꯅ ꯌꯦꯡꯍꯟꯕꯗ ꯗꯥꯛꯇꯔꯅ, "ꯅꯈꯣꯏ ꯑꯅꯤꯃꯛꯇ ꯑꯁꯣꯏꯕ ꯑꯁꯣꯟꯕ ꯀꯔꯤꯃꯠꯇ ꯂꯩꯇꯦ, ꯑꯄꯥꯝꯕ ꯑꯉꯥꯡ ꯁꯣꯏꯗꯅ ꯐꯪꯒꯅꯤ꯫ ꯅꯈꯣꯏꯅ ꯑꯉꯥꯡ ꯄꯥꯝꯗꯕꯒꯤ ꯐꯪꯗꯕꯅꯤ" ꯍꯥꯏꯔꯛꯄꯗꯨꯗ ꯃꯥꯁꯨ ꯑꯩꯁꯨ ꯌꯥꯃꯤꯟꯅꯩ꯫ ꯑꯩꯅꯁꯨ ꯏꯆꯤꯟ ꯊꯣꯛꯅ, "ꯗꯣꯛꯇꯔ, ꯑꯩꯅꯅꯤ" ꯈꯨꯝꯈꯤ꯫ ꯗꯣꯛꯇꯔꯅ ꯑꯉꯥꯡ ꯁꯣꯏꯗꯅ ꯐꯪꯒꯅꯤ ꯍꯥꯏꯔꯕ ꯐꯥꯎꯕꯗ ꯑꯩꯒꯤ ꯅꯨꯄꯤ ꯑꯗꯣ ꯏꯄꯦꯟ ꯄꯦꯟꯗ꯭ꯔꯤꯕ ꯃꯥꯜꯂꯦ꯫ ꯑꯐꯥꯎꯕ ꯃꯥꯏꯕ ꯄꯟꯖꯤ ꯇꯥꯟꯅꯗꯨꯅ ꯏꯆꯥꯅꯨꯄꯥ ꯐꯪꯅꯅꯕ ꯂꯝꯕꯤ ꯌꯥꯠꯍꯟꯕꯤ ꯄꯨꯝꯅꯃꯛ ꯑꯩꯈꯣꯏ ꯑꯅꯤꯅ ꯏꯟꯗꯨꯅ ꯆꯠꯂꯤ꯫ ꯍꯥꯏꯅ ꯍꯥꯏꯅ ꯑꯩꯒꯤ ꯅꯨꯄꯤ ꯑꯗꯣ ꯊꯥ ꯂꯦꯞꯈ꯭ꯔꯦ꯫ ꯃꯥꯒꯤ ꯑꯩꯒꯤ ꯑꯅꯤꯡꯕ ꯑꯄꯥꯝꯕ ꯍꯦꯛ ꯊꯨꯡꯖꯔꯦ꯫ ꯃꯥꯁꯨ ꯍꯔꯥꯎꯖꯈꯤ, ꯑꯩꯁꯨ ꯅꯣꯛꯆꯈꯤ꯫ ꯃꯁꯥꯁꯨ ꯂꯨꯝꯕ ꯅꯠꯇꯕꯅꯤꯅ ꯃꯥꯒꯤ ꯀꯔꯕꯥꯔꯁꯨ ꯑꯗꯨꯝ ꯆꯠꯊꯔꯤ꯫ ꯃꯔꯛ ꯃꯔꯛꯇ ꯗꯣꯛꯇꯔꯒꯤ ꯄꯥꯎꯇꯥꯛ ꯏꯟꯗꯨꯅ ꯍꯛꯆꯥꯡ ꯆꯦꯛꯑꯞ ꯇꯧꯕ ꯆꯠꯂꯤ꯫ ꯅꯠꯇꯦ, ꯅꯨꯡꯁꯤꯅꯩ ꯀꯥ ꯍꯥꯏꯕꯁꯤꯕꯨ ꯊꯥꯖꯔꯁꯤꯔꯥ? ꯀꯔꯝ ꯍꯥꯏꯅ ꯀꯔꯝ ꯇꯧꯅ ꯅꯨꯡꯁꯤꯅꯔꯤꯕ? ꯈꯟꯊ ꯈꯟꯊꯔꯨꯔꯒ ꯑꯩ ꯇꯤꯡꯈꯠꯇꯅ ꯅꯣꯛꯅꯤꯡꯈꯤ꯫ ꯄꯨꯟꯁꯤ ꯑꯁꯦ ꯇꯥꯠ ꯃꯆꯥ ꯃꯆꯥꯗꯒꯤ ꯑꯆꯧꯕ ꯑꯣꯟꯊꯣꯛꯏ꯫ ꯃꯄꯨꯅ ꯍꯦꯛ ꯐꯥꯗ꯭ꯔꯤꯕ ꯃꯈꯩ ꯍꯨꯔꯥꯟꯕꯅ ꯆꯤꯡꯅꯗꯦ ꯍꯥꯏꯕꯗꯨꯗ ꯇꯥꯗꯧꯔꯤ꯫ ꯑꯩ ꯇꯁꯦꯡꯅ ꯑꯆꯨꯝꯕ ꯄꯨꯝꯕ ꯈꯪꯂꯦ꯫ ꯃꯤꯠꯅ ꯎꯔꯨꯗ꯭ꯔꯕꯁꯨ ꯎꯔꯦ ꯍꯥꯏꯕ ꯌꯥꯔꯦ꯫ ꯑꯍꯤꯡ ꯑꯗꯣ ꯊꯥꯕꯜꯅ ꯐꯤꯉꯧ ꯐꯧꯏ꯫ ꯃꯤꯄꯨꯝ ꯈꯨꯗꯤꯡꯃꯛ ꯇꯨꯝꯅ ꯍꯤꯞꯅꯈ꯭ꯔꯕ ꯃꯇꯝꯅꯤ꯫ ꯑꯩꯈꯣꯏꯒꯨꯝꯕ ꯈꯔ ꯅꯠꯇꯅ꯫ ꯅꯨꯡꯄꯥꯟ ꯐꯥꯎꯅ ꯌꯦꯡꯕ ꯃꯤꯠꯌꯦꯡ ꯑꯃ ꯌꯦꯡꯂꯨꯕꯗ ꯃꯥꯁꯨ ꯃꯣꯃꯣꯟ ꯅꯣꯛꯅ ꯑꯩꯕꯨ ꯌꯦꯡꯅ ꯐꯥꯒꯤꯗꯤ ꯑꯣꯏꯔꯒ ꯃꯊꯃꯣꯏ ꯄꯦꯟꯅ ꯇꯧꯖꯔꯛꯈꯤꯕ ꯐꯥꯒꯤ ꯑꯗꯣ ꯃꯔꯤ ꯃꯔꯤꯅꯤ꯫ ꯇꯥꯕ꯭ꯔꯣ? ꯅꯤꯄꯥ ꯑꯣꯏꯔ ꯃꯥꯜꯂꯦ, ꯌꯥꯝꯅ ꯀꯟꯅ ꯂꯦꯡꯉꯤ꯫ ꯌꯦꯡꯉꯣꯏ, ꯃꯈꯣꯡꯅꯒ ꯑꯣꯟꯊꯣꯛꯅ ꯀꯟꯅ ꯀꯥꯎꯈ꯭ꯔ ꯄꯣꯠꯅꯤ꯫ ꯁ꯭ꯋꯁꯇꯤ ꯄꯨꯖꯥꯗꯗꯤ ꯁꯨꯃꯥꯡ ꯂꯤꯂꯥꯀ ꯇꯧꯗꯨꯅ ꯆꯥꯎꯅ ꯁꯣꯟꯁꯤꯀꯣ꯫ ꯑꯗꯣ ꯏꯆꯥꯅꯨꯄꯥꯒꯤ ꯃꯃꯤꯡꯗꯤꯅꯦ, ꯅꯪꯒꯤ ꯂꯝꯖꯤꯡꯕ ꯍꯥꯏꯕꯁꯤꯗꯒꯤ ꯂꯝꯁꯤꯃ ꯂꯧꯔꯦꯗꯅ, ꯑꯗꯨꯒ ꯑꯩꯒꯤ ꯃꯥꯡꯒꯣꯜ ꯉꯥꯟꯕꯤ ꯍꯥꯏꯕꯁꯤꯗꯒꯤꯅꯦ, ꯉꯥꯟꯕꯤ ꯍꯥꯏꯕꯁꯤꯃ ꯂꯧꯔꯒ ꯂꯝꯉꯥꯟꯕ ꯍꯥꯏꯅ ꯊꯣꯟꯁꯤꯀꯣ ꯅꯤꯄꯥ꯫ ꯃꯍꯥꯛꯅ ꯍꯦꯛ ꯍꯥꯏꯅꯤꯡꯕ ꯃꯈꯩ ꯍꯥꯏꯍꯜꯂꯕꯒꯤ ꯃꯇꯨꯡꯗꯅꯤ ꯃꯥꯁꯨ ꯋꯥꯔꯧꯈꯤꯗꯅꯅꯕ, ꯃꯁꯥꯅꯁꯨ ꯌꯥꯖꯅꯅꯕ ꯏꯪꯅ ꯇꯞꯅ ꯋꯥꯈꯜ ꯇꯥꯅ ꯑꯩꯅ ꯍꯥꯏꯈꯤꯕꯗꯣ꯫ ꯑꯩ ꯅꯣꯡꯉꯥꯜꯂꯝꯗꯥꯏ ꯇꯨꯝꯊꯔꯨꯕꯗꯒꯤ ꯈꯔ ꯊꯦꯡꯅ ꯌꯥꯍꯧꯔꯛꯄꯗ ꯈꯪꯂꯦ, ꯑꯩꯒꯤ ꯅꯨꯄꯤ ꯁꯛꯍꯦꯟꯕꯤ ꯃꯥꯡꯒꯣꯜ ꯉꯥꯟꯕꯤ ꯑꯗꯣ ꯃꯥꯅ ꯄꯨꯕ ꯉꯝꯕ ꯄꯣꯠꯆꯩ ꯈꯔ ꯄꯨꯔꯒ ꯃꯄꯥꯟꯗ ꯆꯠꯈꯤꯔꯝꯂꯦ꯫ ꯑꯩꯅꯁꯨ ꯈꯨꯗꯛꯇ ꯒꯥꯔꯤ ꯑꯃ ꯇꯟꯋꯥꯏ ꯋꯥꯏꯗꯨꯅ ꯃꯍꯥꯛꯅ ꯇꯥꯟꯖꯔꯝꯕ ꯄꯨꯝꯕ ꯑꯃꯠꯇ ꯋꯥꯠꯇꯅ ꯊꯤꯟꯕꯤꯔꯨꯏ꯫ ꯉꯛꯂꯝꯒꯅꯤ, ꯑꯁꯦꯡꯕ ꯋꯥꯔꯤ ꯑꯗꯨ ꯇꯝꯗ꯭ꯔꯤꯕꯅꯤꯅ ꯍꯦꯟꯅ ꯈꯪꯅꯤꯡꯂꯝꯒꯗꯕ꯫ ꯑꯍꯤꯡ ꯑꯗꯨꯗ ꯑꯩꯅ ꯃꯉꯣꯟꯗ ꯏꯪꯅ ꯍꯥꯏꯈꯤꯕ ꯋꯥꯍꯩꯁꯤꯡ ꯑꯗꯣ ꯑꯁꯤꯅꯦꯁꯦ꯫ ꯑꯩꯒꯤꯗꯤ ꯅꯠꯇ꯭ꯔꯦꯀꯣ, ꯑꯗꯨꯒ ꯀꯅꯥꯒꯤꯅꯣꯁꯨ ꯈꯪꯗꯦ꯫ ꯅꯪꯒꯤ ꯄꯨꯛꯇ ꯂꯩꯔꯤꯕ ꯑꯉꯥꯡ ꯑꯗꯣ ꯀꯅꯥꯒꯤꯅꯣ ꯍꯥꯏꯕꯗꯣ ꯅꯪꯗꯤ ꯁꯣꯏꯗꯅ ꯈꯪꯂꯝꯒꯅꯤ꯫ ꯑꯃꯨꯛ ꯍꯟꯅ ꯄꯨꯟꯁꯤꯟꯅꯕ ꯁꯨꯛꯌꯥ ꯌꯥꯔꯔꯣꯏꯗꯕ ꯏꯕꯥꯅꯤꯅꯤ꯫ ꯈꯠꯅ ꯆꯩꯅꯗꯨꯅ ꯋꯥ ꯋꯥ ꯂꯥꯎꯅꯔꯒ ꯍꯦꯟꯅ ꯆꯣꯞꯅꯕ ꯅꯠꯇꯅ ꯁꯨꯛꯐ ꯐꯖꯐꯝ ꯁꯨꯛꯂꯩ ꯂꯩꯔꯔꯣꯏ꯫ ꯅꯪꯁꯨ ꯅꯪꯒꯤ ꯅꯕꯨꯛꯀꯤ ꯅꯆꯥꯗꯣ ꯄꯨꯔꯒ ꯑꯄꯥꯝꯕ ꯂꯝꯕꯤꯗ ꯆꯠꯈ꯭ꯔꯣ꯫ ꯑꯩꯁꯨ ꯏꯆꯥꯅꯨꯄꯤꯁꯤꯒ ꯏꯪꯅ ꯂꯩꯍꯧꯔꯒꯦ꯫" ꯃꯍꯥꯛ ꯍꯨꯔꯥꯟꯕ ꯐꯥꯈ꯭ꯔꯦ ꯍꯥꯏꯕꯒꯤ ꯏꯀꯥꯏꯕ ꯂꯥꯜꯂꯕꯒꯤ ꯃꯃꯤ ꯑꯃ ꯃꯥꯏꯊꯣꯡꯗ ꯇꯥꯗꯨꯅ ꯃꯃꯥꯏ ꯑꯗꯣ ꯄꯨꯝꯃꯝ ꯃꯝꯁꯤꯟꯈꯤ꯫ ꯃꯗꯨꯗ ꯑꯩ ꯃꯤꯅꯨꯡꯁꯤ ꯐꯥꯎꯔꯨꯗꯦ꯫ ꯃꯈꯥ ꯇꯥꯔꯨꯏ, ꯃꯁꯥꯅ ꯍꯦꯟꯅ ꯊꯥꯖꯅꯅꯕ ꯍꯥꯏꯗꯨꯅ, "ꯅꯪꯅ ꯅꯠꯇꯕ ꯂꯝꯆꯠ ꯆꯠꯂꯦ ꯍꯥꯏꯕꯁꯤ ꯑꯩ ꯀꯨꯏꯔꯕꯅꯤ ꯇꯥꯕ, ꯑꯗꯨꯕꯨ ꯅꯪꯒꯤ ꯂꯝꯆꯠꯇꯣ ꯀꯔꯝꯅ ꯐꯥꯒꯗꯒꯦ ꯈꯟꯕꯗꯒꯤ ꯏꯕꯥꯅꯤ ꯗꯣꯛꯇꯔ ꯈꯅꯥꯗ ꯆꯠꯇꯨꯅ ꯍꯛꯆꯥꯡ ꯌꯦꯡꯊꯣꯛꯇ꯭ꯔꯤꯉꯩ ꯃꯃꯥꯡꯗ ꯏꯕꯥꯅꯤꯒꯤ ꯍꯛꯆꯥꯡ ꯌꯦꯡꯉꯨꯕ ꯑꯩꯒꯤ ꯃꯔꯨꯞ ꯗꯥꯛꯇꯔ ꯑꯗꯨꯅ ꯑꯩꯕꯨ ꯑꯉꯥꯡ ꯄꯣꯛꯇꯅꯅꯕ ꯑꯣꯄꯔꯦꯁꯟ ꯇꯧꯈ꯭ꯔꯕꯅꯤ꯫ ꯀꯔꯤꯒꯤꯗꯃꯛꯅꯣ ꯍꯥꯏꯕꯗ ꯅꯪꯒꯤ ꯂꯝꯆꯠ ꯁꯥꯖꯠꯇꯣ ꯑꯁꯦꯡꯕ ꯈꯪꯅꯅꯕꯒꯤꯗꯃꯛꯇ꯫" ꯏꯊꯟꯇ ꯈꯟꯖꯈꯤ, ꯁꯨꯃꯥꯏꯅ ꯇꯧꯔꯛꯀꯅꯤ ꯀꯥꯏꯁꯤꯕꯨ ꯊꯥꯕꯨ ꯊꯥꯖꯔꯨꯗꯦ ꯑꯩꯗꯤ꯫